फोटो नंबर नापी Hello everyone, मैं अम्बाई चैनल अमुखन तराम उच्चरी ये वीडियो सिदी कई वीडियो ओइदना ना हाबदा असी से पूजा कोई की वीडियो ओइदने अदो आई पूजा से चही गुदिंगे कोई देबा अगांग ओइगे द ममाइगा दी कोई रेबको हदी ममाइने याम पुबीना ममागा पपागा ने याम पुबीना का तेदुम कोई आई पुंची द फर्स्ट टाइम आई इमानबीगा कोई बदो अदो हंद कोई देने कमाई कमाई तोबना द अदुम निंगलरसिको मैम हजिक अखोई इमानबी फंगनरेबा दो फंगनरगा अखोई हजिक तेरापुर ओवर ब्रिज तगी चटलेबको अदो चटलगा सिगा खरा चखटलगा सिगासु पूजा अमा लाटलमेबको अदो फजै उबदसु याम फजै अदो चटले मीजी याम तिल्लेबको मी साथीना तिल्ले अदो हजी खरा चखटलगा अमकमु ब्लाई पूजा अमा लाटलमेबा अदो अदुकमु अखोई चंगगा खुरमुरेबको अदुगी फोटो के कासु ngahak कापे अदो मीदी याम साथीना जिल्ले सी मरकसिगा मी मांगनग्रजु खंगोयगो मी याम साथीना तिल्ले अदो शि अदो मैम सिदा खरा चटलगा अमुक बिग बाजार की हेक मनाक सिगा स्माइना अमुक पूजा लादना लेरमेबको अदो शेगी मफम से खोई चंगबदा गेट कसे वानगा तोरगाने हम सिदा पुलिस ग्राउंड लेरे थाइनगी वागी केनो कई हाइदनो खंगदे माना यामना डेकोर तौना लेरमे याम फजेबको अदो साइड साइड तसु स्माइना खोगी बेम्बू हेडबोर्ड चाइनीज हैंड फैन दो अदो माइना सु वाल डेकोर तौना लेरमे याम सातीना फजेको मफम से अदो सिदासु अखोई ngahak फोटो कापना खोना खरा तोरगा दुगै लाई ख्रोमगा अमुक थोकलेबको अदो सिगी मफम से याम साती अदो अखोई हजिक बिग बाजार यौरअबनीना बिलपार्द मुक चलुसिरायना मुक हाइनरगा ngahak खन्नरगा दुगैगे अखोई बिलपार्द मुक चलुरसियाना अखोई बिलपार्द चटलेबा अदो चटलगा बिलपार्गी मी खुतिन छेदी लोरे हाय कानाद्रे याम साथीना मी तिल्ले लंबीसु याम चिल्लेबको दुगैगी मफम दुसु यामना मी याम तिल्लेबा अदुगैगी सिदैसिगा हंदक ममांग चहीददीको बिलपार्द चटपा मतमदा स्माइना लेडीज की साइड काना स्माइना खाइरम देबको अदो हंदक चटपा मतमददी लेडीज की साइड हैना दुगैगी नुपागी नुपी की साइड स्माइना तौना खाइदोंना लेरमे अदो असिनदि अमरमदा फरेबको सिगैसिगा वीआईपी टिकट सु लेको हाइदे वीआईपी एंट्री सु ले वीआईपी एंट्री दुना खोई टिकट का अगा चंगबदो अदोना वीआईपी एंट्री दा अदो मनुंग चंगरगदी सुम अमतनीबको अदोना अखोइसु सुम लाइन लेबगोइना सुम चंगे दो हाइदी लेडीज की साइड से लाइन लेपगा अखोई चंगे लाइन सुइसु याम साथीना सांगी मैम हाई कानादे दो लेपसे लेपुसियारा खन्नर मतुंगदा अखोइसु फरे लाबनिना लेपगा दुम चंगसियाना लेपे दो लेपगा चंगे दो मनुंगदा चंगगा अदो अखोई हजिक मनुंगदा चंगगा सिगी व्यू से अदो फजदी याम फजेबको अदो साइड तसु पूजा हाइदी पूजा अमा मुक लाटलमेबा सिदा अदुगे सिदा चटलगा ममांगदा राम की लाइटिंग न तोरगा डेकोरेशन सु तोरमेबको चाउना तोरगा अदो याम साथीना फजे अदुगे सिगी साइड साइड त फाउंटेन सु लेरेको अदो फाउंटेन सी लेबसिना तोइरा कैनो होइना फम से चंगकपदा ngसागी याम ओलांगना सारमबदो सिगा चंगकपसे खतंगदि इंगदे यामना नते खतंगबुदि इंगधबद माइना मालेबको अदो दुम नुंगाई चटले अदो सिगी मनाक सिगा ब्रिज अमसु सायबको दो सिगी ब्रिज से चंगबगी दमकता टिकट लौयबा अदो टिकट तो अखोइसु टिकट लौबगी ngahak ngaina लेबदुगा मी से जामनगिना अखोइगी
ꯀꯤꯖꯔꯦꯕꯀꯣ ꯆꯪꯗꯣꯏꯁꯦ ꯑꯩꯈꯣꯏ ꯃꯤ ꯆꯥꯃꯟꯒꯤꯅ ꯍꯣꯔꯦꯟ ꯇꯦꯛꯄ ꯈꯣꯠꯄ ꯇꯧꯒꯗ꯭ꯔꯥ ꯍꯥꯏꯅ ꯀꯤꯅ ꯑꯩꯈꯣꯏꯁꯨ ꯆꯪꯒꯗꯕꯗꯣ ꯑꯩꯈꯣꯏꯁꯨ ꯆꯪꯗꯔꯦꯕꯀꯣ ꯁꯤꯒ ꯑꯗꯨꯝ ꯉꯥꯏꯍꯥꯛ ꯌꯦꯡꯉꯒ ꯑꯩꯈꯣꯏꯁꯨ ꯑꯗꯨꯝ ꯀꯣꯏꯊꯣꯛꯑꯒ ꯑꯗꯨꯝ ꯂꯥꯛꯑꯦꯕꯀꯣ ꯁꯤꯗꯒꯤ ꯊꯣꯛꯂꯛꯑꯦ ꯃꯌꯥꯝ ꯑꯩꯈꯣꯏ ꯍꯧꯖꯤꯛ ꯁꯤꯗꯒꯤ ꯊꯣꯛꯂꯛꯑꯒꯀꯣ ꯍꯥꯏꯗꯤ ꯈꯔ ꯆꯠꯈꯠꯂꯒ ꯁꯤꯒ ꯃꯃꯥꯡꯗ ꯍꯥꯏꯗꯤ ꯑꯉꯥꯡꯁꯤꯡꯅꯒ ꯁꯥꯟꯅꯅꯕ ꯃꯌꯥꯝ ꯌꯣꯟꯅ ꯂꯩꯔꯝꯃꯦꯕꯀꯣ ꯑꯗꯨꯒ ꯁꯤꯒ ꯑꯩꯅ ꯁꯤ ꯎꯕꯁꯤꯒ ꯍꯥꯏꯗꯤ ꯐꯦꯟ ꯑꯩꯈꯣꯏ ꯀꯩ ꯆꯀ꯭ꯔꯤ ꯀꯧꯕ꯭ꯔꯥ ꯀꯩ ꯀꯧꯕ꯭ꯔꯥ ꯈꯪꯗ꯭ꯔꯦ ꯑꯗꯣ ꯁꯤꯁꯦ ꯌꯣꯟꯅ ꯂꯩꯔꯝꯕꯁꯤꯒ ꯒ꯭ꯂꯤꯇꯔꯒ ꯌꯥꯎꯕꯁꯤꯒ ꯑꯩꯅ ꯑꯩꯈꯣꯏ ꯃꯆꯥ ꯊꯣꯏꯕꯤꯒꯤ ꯂꯧꯕꯤꯒꯦ ꯍꯥꯏꯅ ꯇꯧꯋꯤꯅꯦꯕꯀꯣ ꯃꯌꯥꯝ ꯑꯗꯣ ꯑꯩꯅ ꯑꯩꯈꯣꯏ ꯃꯆꯥ ꯊꯣꯏꯕꯤꯒꯤ ꯑꯃꯈꯛ ꯂꯧꯔꯦꯕ ꯑꯗꯣ ꯃꯌꯥꯝ ꯑꯩꯈꯣꯏ ꯍꯧꯖꯤꯛ ꯕꯤꯜꯄꯥꯔꯗꯒꯤ ꯊꯣꯛꯂꯛꯑꯒ ꯌꯨꯝꯗ ꯍꯜꯂꯁꯤ ꯍꯥꯏꯅꯀꯣ ꯑꯗꯣ ꯍꯟꯗ꯭ꯔꯤꯉꯩ ꯃꯃꯥꯡꯗ ꯀꯩꯅꯣꯝ ꯆꯥꯔꯨꯁꯦ ꯍꯥꯏꯅ ꯑꯩꯈꯣꯏ ꯍꯥꯏꯗꯤ ꯀꯩꯅꯣꯝ ꯆꯥꯕ ꯆꯪꯉꯦꯕ ꯁꯤꯗ ꯑꯗꯣ ꯆꯪꯉꯒ ꯑꯩꯈꯣꯏ ꯑꯣꯔꯗꯔ ꯉꯥꯏꯕ ꯑꯣꯏꯅ ꯉꯥꯏꯍꯥꯛ ꯑꯗꯨꯝ ꯋꯥꯔꯤ ꯋꯥꯇꯥꯏ ꯁꯥꯟꯅꯔꯒ Support to Viva higher ꯑꯗꯣ ꯃꯌꯥꯝ ꯉꯁꯤꯒꯤ ꯄꯨꯖꯥꯁꯦꯀꯣ ꯍꯥꯏꯗꯤ ꯁꯤꯜꯆꯔꯒꯤ ꯃꯐꯝ ꯄꯨꯝꯅꯃꯛ ꯁꯨꯅꯗꯤ ꯀꯣꯏꯗ꯭ꯔꯦꯕꯀꯣ ꯑꯩꯈꯣꯏꯁꯦ ꯍꯥꯏꯗꯤ ꯌꯨꯝꯗꯒꯤ ꯁꯨꯝ ꯈꯔ ꯉꯟꯅ ꯆꯠꯂꯒ ꯈꯔ ꯉꯟꯅ ꯍꯜꯂꯛꯁꯦ ꯍꯥꯏꯅ ꯍꯥꯏꯅꯔꯒ ꯂꯥꯛꯏꯅꯦꯕꯀꯣ ꯍꯥꯏꯗꯤ ꯊꯦꯡꯉꯒꯗꯤ ꯍꯣꯔꯦꯟ ꯍꯜꯂꯛꯄꯗ ꯄ꯭ꯔꯣꯕ꯭ꯂꯦꯝ ꯑꯣꯏꯅꯤ ꯍꯥꯏꯅꯅꯦ ꯑꯗꯨꯅ ꯌꯥꯝꯅ ꯍꯥꯏꯗꯤ ꯁꯨꯅ ꯀꯣꯏꯕ ꯍꯥꯏꯕꯗꯨꯗꯤ ꯑꯣꯏꯗ꯭ꯔꯦꯕꯀꯣ ꯑꯗꯣ ꯑꯩꯈꯣꯏ ꯍꯧꯖꯤꯛ ꯌꯨꯝꯗ ꯍꯜꯂꯛꯑꯦꯕ ꯑꯩꯒꯤ ꯏꯃꯥꯟꯅꯕꯤꯁꯨ ꯆꯠꯈ꯭ꯔꯦ ꯑꯩꯒ ꯁꯅꯥꯕꯤꯒꯁꯨ ꯍꯜꯂꯛꯑꯦꯕꯀꯣ ꯑꯗꯣ ꯈꯔ ꯃꯃꯥꯡꯗ ꯑꯩꯈꯣꯏ ꯇꯥꯆꯧꯁꯨ ꯉꯥꯏꯅ ꯂꯩꯔꯦꯕ ꯑꯗꯣ ꯃꯌꯥꯝ ꯍꯧꯖꯤꯛ ꯑꯩ ꯌꯨꯝ ꯌꯧꯔꯛꯑꯦꯕꯀꯣ ꯑꯗꯣ ꯉꯁꯤꯒꯤ ꯚꯤꯗꯤꯑꯣꯁꯤꯗꯤ ꯃꯇꯥꯡ ꯁ꯭ꯋꯥꯏꯁꯤꯒ ꯂꯣꯏꯁꯤꯟꯖꯔꯒꯦ ꯃꯌꯥꯝꯅ ꯚꯤꯗꯤꯑꯣꯁꯤꯕꯨ ꯅꯨꯡꯉꯥꯏꯕꯤꯔꯒꯗꯤ ꯂꯥꯏꯛ ꯁꯤꯌꯔ ꯑꯦꯟ ꯁꯕꯁꯀ꯭ꯔꯥꯏꯕ ꯇꯧꯕꯤꯔꯝꯃꯣ ꯊꯦꯡꯛ ꯌꯨ ꯐꯣꯔ ꯋꯥꯆꯤꯡ ꯍꯦꯜꯂꯣ ꯑꯦꯕ꯭ꯔꯤꯋꯥꯟ ꯑꯗꯣ ꯃꯌꯥꯝ ꯉꯁꯤꯁꯦ ꯂꯥꯏ ꯊꯥꯗꯕꯅꯦꯕꯀꯣ ꯑꯗꯣ ꯑꯩꯈꯣꯏꯒꯤ ꯃꯅꯤꯡꯗꯁꯨ ꯑꯩꯈꯣꯏ ꯈꯨꯟꯒꯤ ꯗꯨꯔꯒꯥ ꯄꯨꯖꯥ ꯂꯥꯠꯂꯦꯕ ꯑꯗꯣ ꯆꯍꯤ ꯈꯨꯗꯤꯡꯒꯤꯗꯤ ꯗꯨꯔꯒꯥ ꯄꯨꯖꯥ ꯂꯥꯠꯄꯁꯦ ꯑꯩꯈꯣꯏꯒꯤ ꯃꯅꯤꯡꯗ ꯊꯣꯡ ꯂꯩꯌꯦꯕꯀꯣ ꯑꯗꯨꯒꯤ ꯊꯣꯡꯗꯨꯒ ꯊꯥꯗꯩꯌꯦꯕ ꯑꯗꯣ ꯍꯟꯗꯛꯁꯦ ꯁꯤꯗ ꯊꯥꯗꯔꯔꯣꯏ ꯍꯥꯏ ꯒꯒ꯭ꯔꯥꯗ ꯊꯥꯗꯅꯤꯅ ꯍꯥꯏꯌꯦꯕ ꯑꯗꯣ ꯑꯩꯈꯣꯏꯁꯨ ꯍꯧꯖꯤꯛ ꯊꯣꯡꯒꯥꯟꯗ ꯊꯣꯛꯑꯒ ꯂꯥꯏ ꯄꯨꯈꯤꯕꯗꯣ ꯑꯗꯣ ꯌꯦꯡꯒꯦꯅ ꯊꯣꯛꯄꯅꯦꯕꯀꯣ ꯑꯗꯣ ꯆꯠꯂꯤ ꯑꯩꯈꯣꯏꯁꯨ ꯊꯣꯛꯑꯦꯕꯀꯣ ꯏꯅꯛꯅꯦ ꯑꯩꯈꯣꯏ ꯊꯣꯡꯒꯥꯟꯗꯒꯤ ꯂꯥꯜꯂꯒ ꯆꯠꯈꯤꯗꯣꯏꯅꯦꯕꯀꯣ ꯂꯥꯏꯗꯣ ꯑꯗꯨꯒꯤ ꯑꯩꯈꯣꯏꯁꯨ ꯁꯅꯥꯕꯤꯒ ꯑꯩꯒ ꯊꯣꯛꯏꯅꯦ ꯁꯅꯥꯕꯤꯒ ꯑꯩꯒꯁꯦ ꯗꯨꯔꯒꯥ ꯏꯃꯥ ꯂꯥꯛꯄ ꯉꯥꯏꯔꯤꯅꯦꯕꯀோ ꯍꯥꯏꯗꯤ ꯂꯥꯏꯗꯣ ꯂꯥꯛꯄꯒꯤ ꯏꯁꯩ ꯊꯥꯅ ꯈꯣꯠꯅ ꯁꯣꯟꯗ ꯃꯤ ꯃꯌꯥꯝ ꯑꯗꯨꯝ ꯍꯔꯥꯎꯅꯔꯤꯑꯕꯀꯣ ꯑꯗꯨꯒꯤ ꯈꯔ ꯀꯨꯏꯅ ꯑꯗꯨꯝ ꯆꯪꯉꯦꯅ ꯍꯥꯏꯇꯥꯏꯕꯀꯣ ꯑꯗꯣ ꯊꯣꯡꯒꯥꯟꯗꯁꯨ ꯃꯤ ꯃꯌꯥꯝ ꯍꯥꯏꯗꯤ ꯂꯥꯏ ꯂꯥꯛꯄ ꯉꯥꯏꯅꯔꯤꯑꯕꯀꯣ ꯂꯣꯏꯅ Nungahai sanabi kay kasabi. Lai thada budget lui ro. ꯑꯗꯣ ꯃꯌꯥꯝ ꯑꯩꯈꯣꯏꯁꯨ ꯊꯣꯡꯒꯥꯟꯗ ꯂꯩꯔꯤꯉꯩꯗ ꯑꯩꯈꯣꯏ ꯃꯆꯥ ꯊꯣꯏꯕꯤꯒ ꯕꯥꯏꯒ ꯂꯥꯏ ꯌꯦꯡꯕ ꯂꯥꯛꯑꯦꯕꯀꯣ ꯑꯗꯨꯒꯩꯗꯨꯒ ꯑꯩꯅ ꯑꯩꯈꯣꯏ ꯃꯆꯥ ꯊꯣꯏꯕꯤꯒꯤ ꯍꯥꯏꯗꯤ ꯉꯔꯥꯡ ꯄꯨꯖꯥ ꯆꯠꯄꯗ ꯂꯩꯔꯛꯄ ꯃꯥꯒꯤ ꯆꯀ꯭ꯔꯤ ꯐꯦꯟꯗꯣ ꯑꯗꯨꯗꯣ ꯑꯩꯅ ꯃꯉꯣꯟꯗ ꯄꯤꯔꯝꯕꯅꯦꯕ ꯑꯗꯣ ꯃꯌꯥꯝ ꯍꯧꯖꯤꯛ ꯂꯥꯏꯁꯨ ꯂꯥꯛꯑꯦꯕꯀꯣ ꯑꯗꯣ ꯍꯥꯏꯗꯤ ꯁꯨꯃꯥꯏꯅ ꯅꯨꯃꯤꯠ 3-5ꯅꯤ ꯂꯥꯡꯉꯝꯃꯒ ꯁꯨꯃꯥꯏꯅ ꯂꯥꯏ ꯊꯥꯗꯕ ꯂꯣꯏꯔꯗꯤ ꯏꯆꯤꯛ ꯆꯤꯛꯑꯦꯕꯀꯣ ꯑꯗꯣ ꯏꯆꯤꯛ ꯆꯤꯛꯇ꯭ꯔꯕꯅꯤ ꯍꯧꯖꯤꯛ ꯌꯥꯝ ꯅꯨꯡꯉꯥꯏꯔꯣꯏꯕꯀꯣ ꯑꯃꯨꯛ ꯑꯗꯣ ꯁꯤꯗ ꯑꯩꯈꯣꯏ ꯇꯥꯆꯧꯁꯨ ꯂꯥꯛꯑꯦ ꯑꯗꯨꯗꯒꯤ ꯃꯅꯤꯡꯗꯅ ꯑꯩꯈꯣꯏꯒꯤ ꯅꯨꯊꯣꯏꯒꯤ ꯄꯥꯔꯇꯤ
ꯂꯥꯏ ꯁꯨ ꯄꯨꯈ꯭ꯔꯦꯕꯀꯣ ꯑꯗꯣ ꯁꯅꯥꯕꯤꯒ ꯍꯧꯖꯤꯛ ꯉꯥꯏꯍꯥꯛ ꯐꯣꯇꯣ ꯉꯥꯏꯍꯥꯛ ꯀꯥꯞꯄꯨꯒꯦ ꯆꯠꯂꯁꯤꯔ ꯆꯠꯂꯁꯤꯔ ꯑꯩꯈꯣꯏ ꯄꯨꯈ꯭ꯔꯤ ꯐꯝꯗ ꯆꯠꯂꯤ ꯍꯧꯖꯤꯛ ꯏꯊꯥ ꯊꯥꯖꯔꯨꯗ ꯁꯤꯅ ꯑꯩꯈꯣꯏꯒꯤ ꯄꯨꯈ꯭ꯔꯤꯅꯦꯕꯀꯣ ꯑꯗꯣ ꯍꯟꯗꯛ ꯅꯣꯡ ꯆꯨꯕꯒꯤ ꯏꯁꯤꯡꯁꯦ ꯈꯔ ꯂꯨꯗ꯭ꯔꯦꯕꯀꯣ ꯑꯗꯣ ꯑꯩꯈꯣꯏꯒꯤ ꯄꯨꯈ꯭ꯔꯤꯁꯦ ꯏꯁꯤꯡꯗꯤ ꯌꯥꯝ ꯂꯨꯏꯌꯦꯕꯀꯣ ꯑꯗꯣ ꯅꯣꯡ ꯆꯨꯕꯒꯤ ꯏꯁꯤꯡꯁꯦ ꯍꯟꯗꯛ ꯈꯔ ꯂꯨꯁꯟꯗ꯭ꯔꯦ ꯑꯗꯣ ꯃꯌꯥꯝ ꯍꯥꯟꯅꯗꯤ ꯈꯔ ꯁꯨꯝ ꯇꯣꯏꯅ ꯆꯠꯂꯝꯃꯦꯕꯀꯣ ꯑꯗꯣ ꯍꯧꯖꯤꯛꯇꯤ ꯄꯨꯈ꯭ꯔꯤꯗ ꯇꯣꯏꯅ ꯆꯠꯄꯒꯤ ꯍꯥꯏꯗꯤ ꯇꯣꯏꯅ ꯆꯠꯄꯒꯤ ꯃꯊꯧꯗꯣ ꯇꯥꯗꯕꯅꯤꯅꯀꯣ ꯄꯨꯈ꯭ꯔꯤ ꯆꯠꯇꯕ ꯀꯨꯏꯔꯦꯕ ꯌꯥꯝꯅꯀꯣ ꯑꯗꯣ ꯀꯨꯏꯔ ꯃꯇꯨꯡꯗ ꯉꯁꯤ ꯑꯩꯈꯣꯏ ꯄꯨꯈ꯭ꯔꯤꯗ ꯂꯥꯛꯏꯅꯦꯕꯀꯣ ꯑꯗꯣ ꯃꯅꯤꯡꯗꯁꯨ ꯍꯤ ꯑꯃ ꯂꯩꯔꯦ ꯑꯩꯈꯣꯏꯗꯣ ꯆꯥꯎꯔꯒꯤ ꯑꯣꯏꯗꯣꯏꯅꯦ ꯁꯤꯒꯤ ꯍꯤꯁꯦ ꯑꯗꯣ ꯑꯥꯗꯁꯨ ꯍꯥꯏꯗꯤ ꯑꯥꯒꯤ ꯄꯨꯈ꯭ꯔꯤ ꯃꯄꯥꯟꯁꯤꯒ ꯑꯩꯈꯣꯏꯒꯤ ꯍꯤꯡꯒꯣꯜ ꯃꯆꯥ ꯑꯃ ꯂꯩꯔꯦ ꯍꯥꯏꯗꯤ ꯌꯥꯝ ꯆꯥꯎꯕꯒ ꯅꯠꯇꯦꯗ ꯁꯨꯝ ꯄꯨꯈ꯭ꯔꯤ ꯄꯥꯟꯗꯒ ꯍꯤꯡꯒꯣꯜ ꯀꯣꯏꯅꯗ꯭ꯔꯥꯅꯦ ꯑꯗꯨꯃꯥꯏꯅ ꯍꯤꯡꯒꯣꯜ ꯃꯆꯥꯅꯦꯕꯀꯣ ꯁꯨꯝ ꯇꯥꯏꯝ ꯄꯥꯁ ꯍꯥꯏꯗꯤ ꯁꯨꯝ ꯍꯣꯏꯅꯦ ꯁꯨꯝ ꯇꯥꯏꯝ ꯄꯥꯁꯇ ꯑꯣꯏꯔꯁꯨ ꯑꯩꯈꯣꯏ ꯃꯃꯥꯅ ꯁꯨꯝ ꯀꯣꯏꯖꯕꯅꯦꯕ ꯑꯗꯣ ꯑꯩꯈꯣꯏꯒꯤ ꯍꯤꯡꯒꯣꯜꯗꯤ ꯑꯁꯣꯟ ꯃꯅꯤꯡꯔꯣꯝꯗꯁꯨ ꯂꯩꯌꯦꯕꯀꯣ ꯑꯗꯣ ꯀꯣꯟꯅ ꯃꯇꯥꯡ ꯆꯥꯕꯗ ꯑꯗꯨꯝ ꯎꯠꯂꯛꯑꯒꯦꯕꯀꯣ ꯃꯌꯥꯝꯁꯤꯅ ꯑꯩꯈꯣꯏꯒꯤ ꯂꯩꯅꯦꯕ ꯅꯣꯡ ꯆꯨꯕꯁꯤꯅ ꯃꯐꯝꯁꯦ ꯄꯨꯔꯥ ꯌꯥꯗ꯭ꯔꯦ ꯂꯩ ꯌꯥꯝ ꯌꯥꯎꯗꯦꯗ ꯃꯅꯥꯔꯤ ꯉꯥꯛꯇꯅꯦ ꯁꯤꯁꯦ ꯀꯩ ꯑꯣꯏꯗꯣꯏꯅꯣ ꯁꯤ ꯀꯩꯅꯣ ꯑꯣꯏꯗꯣꯏ ꯃꯥꯜꯂꯦ ꯂꯩ ꯄꯥꯝꯕꯤ ꯅꯠꯇꯦ ꯁꯤꯁꯨ ꯂꯩ ꯑꯗꯨ ꯁꯤꯒꯅ ꯀꯦꯛꯇꯁꯀꯤ ꯂꯩ ꯁꯤ ꯂꯩꯁꯦ ꯌꯥꯝ ꯐꯖꯩ ꯃꯌꯥꯝꯗꯣ ꯁꯤꯒꯤ ꯍꯩꯅꯧꯁꯦ ꯍꯧꯖꯤꯛ ꯃꯄꯥꯟ ꯁꯥꯔꯦꯕ ꯌꯦꯡꯍꯜꯂꯛꯀꯦ ꯍꯩꯅꯧꯒꯤ ꯃꯇꯝꯗꯤ ꯂꯣꯏꯔꯦ ꯑꯗꯣ ꯍꯧꯖꯤꯛ ꯃꯄꯥꯟ ꯁꯥꯔꯤ ꯁꯤ ꯕꯤꯂꯥꯇꯤ ꯑꯣꯏ ꯃꯥꯜꯂꯦ ꯃꯌꯥꯝꯗꯣ ꯁꯤꯒꯅ ꯆꯤꯀꯨ ꯄꯥꯝꯕꯤ ꯂꯩꯔꯦꯕ ꯄꯥꯝꯕꯤꯁꯤꯗꯤ ꯌꯥꯝ ꯄꯤꯛꯄꯅꯦ ꯑꯗꯣ ꯄꯥꯟꯕꯗꯤ ꯃꯌꯥꯝ ꯄꯥꯜꯂꯦ ꯌꯥꯝ ꯄꯥꯜꯂꯦ ꯈꯤꯇꯪ ꯄꯤꯛꯑꯦ ꯆꯥꯎꯗꯤ ꯆꯥꯎꯗ꯭ꯔꯤ ꯒꯪꯒꯥ ꯕꯣꯔꯣꯏ ꯂꯩꯔꯦꯕ ꯁꯤꯒ ꯆꯪꯕ ꯌꯥꯗ꯭ꯔꯦ ꯁꯤꯁꯨ ꯄꯥꯜꯂꯛꯇꯣꯔꯦ ꯃꯌꯥꯝ ꯃꯄꯥꯟ ꯁꯥꯕ ꯍꯧꯒꯠꯂꯦꯕ ꯍꯧꯖꯤꯛ ꯁꯅꯥꯕꯤꯒ ꯑꯩꯒꯁꯨ ꯚꯤꯗꯤꯑꯣ ꯉꯥꯏꯍꯥꯛ ꯅꯝꯃꯒ ꯂꯥꯛꯑꯦꯕꯀꯣ ꯅꯨꯡꯉꯥꯏꯕ꯭ꯔꯥ ꯁꯅꯥꯕꯤ ꯐꯣꯇꯣ ꯅꯝꯕ ꯅꯥꯄꯤ ꯃꯔꯛꯇ ꯑꯗꯣ ꯑꯩꯈꯣꯏ ꯍꯧꯖꯤꯛ ꯆꯪꯉꯦ ꯑꯗꯣ ꯃꯌꯥꯝ ꯉꯁꯤꯒꯤ ꯚꯤꯗꯤꯑꯣꯁꯤꯒꯤ ꯃꯇꯥꯡ ꯁ꯭ꯋꯥꯏꯁꯤꯒ ꯂꯣꯏꯁꯤꯟꯖꯔꯒꯦ ꯕꯥꯏ ꯕꯥꯏ ꯇꯧꯔꯣ ꯕꯥꯏ